ꯏꯇꯥꯎ ꯆꯥꯕꯤ ꯀꯩꯅꯣ ꯇꯧꯕꯤꯔꯤꯁꯤꯕꯣ ꯌꯥꯝ ꯆꯥꯎꯈꯠꯇ꯭ꯔꯤꯕꯨ ꯀꯩꯒꯤꯅꯣ ꯆꯥꯎꯈꯠꯄ ꯍꯥꯏꯁꯤ ꯀꯩꯅꯣ ꯐꯖꯔꯦ ꯕꯤꯌꯣꯇꯤ ꯐꯖꯔꯦ ꯅꯨꯄꯤ ꯀꯣꯟ ꯋꯥꯡꯒꯅꯨ ꯀꯩꯅꯣ ꯅꯨꯄꯤ ꯉꯥꯡꯇꯣꯏꯁꯤꯕꯣ ꯀꯅꯥꯅꯣ ꯅꯪꯅ ꯆꯠꯊꯣ 이뱀에 속으로 그래서 속대요 다모 이봉아 할라브라 할래 바봉 ꯅꯨꯄꯤ ꯑꯃꯗ ꯀꯔꯤ ꯂꯤꯆꯠ ꯆꯠꯀꯅꯤ ꯍꯥꯏꯕꯁꯨ ꯈꯪꯗꯕ ꯁꯣꯁꯤꯌꯦꯜ ꯃꯤꯗꯤꯌꯥꯗ ꯚꯤꯗꯤꯑꯣ ꯚꯥꯏꯔꯦꯜ ꯆꯠꯂꯒ ꯅꯨꯡꯉꯥꯏꯖꯔꯤꯕ ꯅꯣꯏꯕꯨ ꯀꯔꯝꯕ ꯃꯤꯅꯣ ꯁꯦ ꯚꯤꯗꯤꯑꯣ ꯚꯥꯏꯔꯦꯜ ꯑꯝꯇ ꯅꯝꯁꯤꯗꯅ ꯁꯦ ꯅꯨꯄꯤꯒꯤ ꯐꯤ ꯑꯀꯣꯝꯕ ꯎꯕ ꯌꯥꯗꯕ ꯈꯣꯡꯒ꯭ꯔꯥꯎꯒꯁꯤ ꯂꯧꯊꯣꯛꯁꯦ ꯁꯦ ꯀꯩꯅꯣ ꯇꯧꯕꯤꯔꯤꯁꯤꯕꯣ ꯅꯨꯄꯤꯒꯤ ꯐꯤ ꯑꯀꯣꯝꯕ ꯎꯕ ꯌꯥꯗꯕ ꯅꯣꯡꯉꯥꯟꯕꯗꯩ ꯅꯨꯃꯤꯠ ꯇꯥ ꯐꯥꯎꯕ ꯚꯤꯗꯤꯑꯣꯗ ꯊꯤꯔ ꯂꯩꯕꯅꯤ ꯅꯣꯏ ꯇꯧꯁꯦ ꯁꯦ ꯅꯪꯒꯤꯁꯨ ꯚꯤꯗꯤꯑꯣ ꯑꯝꯇ ꯅꯝꯁꯤ ꯐꯤꯂꯝꯒꯤ ꯁꯤꯟ ꯃꯥꯟꯕ꯭ꯔꯥ ꯌꯦꯡꯁꯤ ꯉꯥꯏꯍꯥꯛꯇ ꯅꯨꯄꯤ ꯑꯉꯥꯡꯗꯤ ꯂꯛꯅꯕꯗꯤ ꯅꯠꯇꯦꯅꯦ ꯍꯥ ꯚꯤꯗꯤꯑꯣꯒ ꯅꯝꯗꯅ ꯉꯁꯥꯏ ꯅꯣꯏ ꯚꯤꯗꯤꯑꯣ ꯅꯝꯈꯤ ꯐꯣꯟꯗ ꯄꯨꯊꯣꯔꯛꯑꯣ ꯅꯪꯁꯨꯅꯦ ꯍꯥꯏꯁꯦ ꯂꯣꯛ ꯍꯥꯡꯉꯨꯁꯦ ꯃꯇꯨꯡꯗ ꯍꯦꯛ ꯇꯧꯔꯕ ꯑꯩꯅ ꯀꯠꯊꯣꯛꯀꯦ ꯌꯦꯡꯉꯨ ꯍꯦ ꯑꯗꯨꯒ ꯑꯩ ꯍꯦꯛ ꯎꯕꯒꯅꯦ ꯔꯦꯁꯄꯦꯛ ꯇꯧꯒꯗꯕ ꯅꯄꯥꯁꯦ ꯍꯣꯁꯄꯤꯇꯥꯜꯗ ꯁꯠ ꯄꯨꯈꯠꯂꯣ ꯆꯠꯁꯂꯣ